Matamgi Manipuri Wari channel asibu tabiriba khwai pumnamakbu taramna ukjeri. Ngasi sumahusangumna mayamgi mafamda Langla Langjin 19 suba tangkag amuk puduna lakjeri. Mayam punna taminarasi. Punsibada wasingdo haina laija hik kapthorai. Ahin baga laisembaga so nungaitana yengli. Asomda punsiba so laijada yengduna tapna hairai. Lakaniye nangi damsase soidana lakani. Aina soibane se kapadudo amakpa yaudraba singnaba thamoidagi ihaurapa mamal yamnaba pirangdo damcha yengduna leiba ngamde. Angang se tooba aigi angangde haiba yam inbane. Laisem noki punsibada laknarai. Khara kapadi yare ko bai pi mayamduna nei kagado ising jawramlani. Ahin basu yaushilai. Da chawbagi romance de mai ga sai rang hore ko. Punsibada khanglaw lawrai. Naimda tumi leiwai. Ani do tumina laikre. Laijaso mapido phat taithui. Punsibana haibado illima lai. Punsibaso makatarai. Kaigino chakchadride. Horendagidine chakado phajana chaw. Aina hiyeng lakpada nasado mayeng tahalamba yaro. Adugane kapasu yaro. Lainjasu punsibada yenglambadagi makokado nuntharaga yam ikaibagi maongdaga lepaga hoiba kaparoiba. Adu damcha nang nupi atopa koikhinuko. Aido damchabu mayam yamna ne nungshiyeba. Ko damcha laijada kapoi hairambado amuk kap khalai. Ai yam ware damcha. Nang aigi inakta lao damcha. Aina nahan kai noigi mamangda nokliba minokse nungaibagi minok amata natiye sasenaba minokne. Solaba thamoise themjinbinaba kanasu leitiye. Damcha nang aigi thamoibo amukda themjinbiyo. Asi hairaga laijado pairiba notebook-tuna mamaida khumjillaga kapi. Punsibaso laijana nungsiga hairakpaduda haraumankidana nupa oinjaraso makol hauna kapkhalai. Anidugi marakta laisembaga punsibagadi gyan ngauri. Tanjadada laisembagi fondo sat network tatkri. Laijaso notebook kapiyangado ahenbada piramlaga kaptuna mayumda chensinkri. Ahenba laijada yenglaga as moi romance day akak araw hana nangin he. Ani say marau laina nungsina dawrida. Henba kana dese yumda halaga video mayamdo inghalaga ne amado pungsum sumusila. Oi aduna bhare damba da chawbagi gip say magoldi laikraba gip ni ne. Asumna ani doso yumda halai. Somda punsibadi fondo hanjin tawi. Adubu sumtitabaduda punsibaso tumina leiba ngamlaktra mali. Kabliba drift marido fatsatoi. Aduga fukhawgalaga chenthorei. Masadaso hairi yamwana chenthoraka sangoida khamliba magi bullet tu thauraga magi angangdugi manakta chatkri. Lembisu punsibagi bullet makholdu tamada imungdagi pakhatna chenthorei. Lembina mangol yorupada punsibadi getagi thokdokri. Kadaidano mana chatisibo. Numit taramday sidabo. Masibu nupiga koirazalane. Nahan kaiga manadaba moong ama itawraida. Ay tumina laithupa chumde. Aigi ichagi pukning wakhalde mama ina khangdoktaba yade. Rituga tanaraga athuba matamda luhongnaba tawdaba yadre. Adu natrani henbana haiba tharo yonbido soidana pusilakpa tare. Asumna lembiso punsibana honglakliba maongsida chingnaduna luhongnabagi wa hongdoklagi khankri. Laije kaptuna imungda changlaklaga famungda kakhalaga mamaido mono upsilaga hik kapjai. Aduga machitudaso pendana sonjai. Damcha nangi wakhal khalaga monok jabi aise. Nangbu urakdraba mikuptana kapjari bi aise. Nangbu nungshibagine. Karigi damchana tumina laikribano.
ꯑꯩꯒꯤ ꯅꯨꯡꯁꯤꯕꯁꯦ ꯑꯃꯨꯛꯇꯪꯗꯤ ꯈꯪꯕꯤꯌꯨ ꯃꯗꯥꯝꯆꯥ. ꯑꯩꯕꯨ ꯑꯣꯠꯄꯤꯒꯅꯨ. ꯑꯩ ꯌꯥꯝ ꯋꯥꯏꯌꯦ. ꯑꯩ ꯈꯥꯡꯕ ꯌꯥꯝ ꯋꯥꯏꯌꯦ. Ibema, Laijo. Oh, Thaba. Mangoldagi nupa amana kaurakpani. Laijo so khonjel du tabada kapambadu chap lepi. Nene, Laiza, kanam laita zalo. Thabagi mabung kumarga mabungi machanupi Angel gani mapanda kauribado. Angel di Laija dagi khara hale handak 12 thakibani. Laija de wakhal amada adumak daudana leiri. Kauribadu tarabasu khumde. Angel so kaudana imungduda janglai. Laiza! Angel gi khonjel do nakna tabada Laija gyan khangta tai. Laija aphinga phaigom phok haugatle. Anaga makhada fadi ingtharai. Angel do lepaga leirambadu ubaduda. Aya, inamton. Aima, nanga saidagi kaursei taandabra. Inamton, ai tumubagi tahaundri. Kana la ino. Baba gala ini, nini leitabra. Leiti, mamaldi. Mapanda lehawe. Andudi mapanda tokse inamton. Asumna anido mapanda thorai. Lainja morani tharaga Kumarga Angel ka family. Kumarna, Lainja, namadabo bazar ga jatkibro. Jatki mamhal halaktri. Yes, asuk yamna thengna sibawba halaktriba. Angel no ina fat oklai. Baba, nini halakdraso ekhui la ingai sida Laisa se anum pubikrase. Angel gi wadu tabada Lainja ti swai lawi. Mathanta wakhal da khanjai. Inam dona ai puni harisina kai goi jana. Ai chatpa yaroi. Damsa do haying kek puraga soidana lagani. Mahalakpada ai amuk leiramdrade hanaga sauraga leibaga amukka hena saubadane mai haurani. Ai chatpa yabonde. Laija nangdo losiluro chalo. Ai khoida jasi. Kumarna hairiba wado Laija de tade manglaga leiri. Laijo. Angel masan homlaga hairai. Laija so ikhang khangna ahaw inamton. Kaino nangbo nasado kaino mai tawida. Namay namit kado ipompomay. Kashu tawtida inamton. Ibema Laija ay khoidane matam khara leiro sise. Laija do ngakna kaigino mamhal. Nanamhangi luhongbado hangjit haitingpol puraga numit nini kalagane luhongbo tare. Moigi mako oigadawribado anaba henjinbagi luhongba se thujil. Niniga mamton ganane pot chai leibagi kuichin badane tawfam amatta su khangdre. Adugine nangbu lawba laklibani. Mamal, aido hayeng oida imaga laage. Ngasidi ima su leitabani na nungaidreba. Nenengibu kaishu khaluno. Thangnabadane phasana hairamlaga loire. Lainja do khumde ika tawraga lei. Tanjadu da thaba so halai. Kumarna thabada wari pumba haibadagi thabana so Lainja bu chatna bahairai. Lainja do chaningdabagi urai parai tawdana leibani. Adubu mayamna haimanbadagi chatpatagi. Lainja peri gari do tungduna lai. Maningi situda Angel ga Lainja gana phambani. Lainja thawai nungaitana makogu thongnaromda adumak yengduna lei. Gari do khitang thaurakpaga lambida jawba chatpado ubada. Mamal, gari say amta khamiuba. Lainja yam phingna hairakpani. Kumar so phat khami. Kaidawraga Lainja? Mamal, ngaihakta ngaibiramuko. Ai kakasidagi kainomta laurukigeba. Asi hairaga Lainja garidagi phat kumthaki. Aduga jawbagi manakta kanna changsilai. Kachawba! Jawba so chatlambadu chap lepi. Aduga mamaido fat leithorai. Lainja na sort habet holaga lepaga leirambadu ubada. Kaidawragene Lainja nangbo. Lainja jawbada kirup yenglaga yam ikaina. Kachawba, noi mahajondugi number do amta pibiramuba. Jawbado ngakna kari leirage Lainja.
ꯀꯩꯅꯣꯝꯇ ꯍꯪꯒꯦ ꯇꯧꯕꯅꯤꯗ ꯑꯩ ꯈꯔ ꯊꯨꯔꯦ ꯀꯥ ꯆꯥꯎꯕ ꯅꯝꯕꯔꯗꯣ ꯈꯔ ꯊꯨꯅ ꯍꯥꯏꯕꯤꯔꯛꯑꯣ ꯆꯥꯎꯕꯁꯨ ꯐꯣꯟꯗꯣ ꯂꯧꯊꯣꯛꯂꯒ ꯄꯨꯟꯁꯤꯕꯒꯤ ꯅꯝꯕꯔꯗꯣ ꯊꯤꯔꯤ ꯑꯗꯨꯒ ꯐꯨꯔꯤꯠꯀꯤ ꯄꯣꯀꯦꯠꯇꯒꯤ ꯄꯦꯟ ꯑꯃ ꯂꯧꯊꯣꯔꯛꯂꯒ ꯂꯥꯏꯖꯗ ꯄꯤ ꯂꯥꯏꯖꯁꯨ ꯄꯦꯟꯗꯨ ꯂꯧꯔꯒ ꯆꯥꯎꯕꯅ ꯍꯥꯏꯔꯛꯏꯕ ꯅꯝꯕꯔꯗꯣ ꯃꯥꯒꯤ ꯈꯨꯕꯥꯛ ꯃꯌꯥꯏꯗꯨꯗ ꯏꯔꯤ ꯏꯕ ꯂꯣꯏꯔꯒ ꯄꯦꯟꯗꯨ ꯆꯥꯎꯕꯗ ꯑꯃꯨꯛ ꯄꯤꯔꯒ ꯀꯥ ꯆꯥꯎꯕ ꯑꯗꯨꯗꯤ ꯑꯩ ꯑꯃꯨꯛ ꯆꯠꯂꯨꯈꯤꯒꯦꯀꯣ ꯑꯁꯤ ꯍꯥꯏꯔꯝꯂꯒ ꯂꯥꯏꯖ ꯆꯥꯎꯕꯒꯤ ꯄꯥꯎꯈꯨꯝ ꯉꯥꯏꯗꯕꯤ ꯀꯟꯅ ꯆꯦꯟꯈꯤ ꯆꯥꯎꯕꯁꯨ ꯂꯥꯏꯖꯒꯤ ꯃꯇꯧꯗꯨꯗ ꯉꯛꯅ ꯌꯦꯡꯗꯨꯅ ꯂꯩꯍꯧꯔꯤ ꯂꯥꯏꯖ ꯒꯥꯔꯤꯗ ꯀꯥꯈꯠꯂꯛꯏ ꯀꯨꯃꯥꯔꯅ ꯆꯠꯄ ꯌꯥꯔꯕ꯭ꯔꯣꯅꯦ ꯂꯥꯏꯖ ꯂꯥꯏꯖ ꯅꯨꯛꯐꯦꯠꯀ ꯇꯧꯔꯒ ꯌꯥꯔꯦ ꯃꯥꯝꯍꯜ ꯀꯨꯃꯥꯔꯁꯨ ꯒꯥꯔꯤ ꯊꯧꯕ ꯍꯧꯈ꯭ꯔꯦ ꯂꯥꯏꯖ ꯈꯨꯕꯥꯛ ꯃꯌꯥꯏꯗꯨ ꯇꯤꯡꯊꯣꯛꯑꯒ ꯃꯨꯟꯅ ꯌꯦꯡꯉꯤ ꯋꯥꯈꯜꯗꯨꯗꯁꯨ ꯈꯜꯂꯤ ꯇꯥꯝꯆꯥ ꯅꯪ ꯍꯌꯦꯡ ꯂꯥꯛꯄꯗ ꯑꯩ ꯂꯩꯔꯝꯗꯦ ꯍꯥꯏꯅꯅꯦ ꯁꯥꯎꯒꯅꯨꯀꯣ ꯑꯩꯁꯨ ꯆꯠꯇꯅꯕꯅꯦ ꯌꯥꯝ ꯀꯟꯅꯗꯤ ꯍꯣꯠꯅꯕꯅꯦ ꯑꯗꯨꯕꯨ ꯏꯃꯥ ꯍꯣꯏꯅꯅꯦ ꯍꯥꯏꯃꯟꯗꯅꯅꯦ ꯑꯩ ꯆꯠꯇꯕ ꯉꯝꯗ꯭ꯔꯦ ꯇꯥꯝꯆꯥ ꯅꯪ ꯑꯩ ꯀꯔꯝꯕ ꯃꯇꯝꯗ ꯊꯦꯡꯅꯗꯣꯏꯅꯣ ꯈꯪꯗꯦ ꯑꯩꯅꯅꯦ ꯀꯥ ꯆꯥꯎꯕꯗꯒꯤ ꯐꯣꯟ ꯅꯝꯕꯔꯒ ꯂꯧꯔꯤꯁꯤꯕꯨ ꯀꯅꯥꯗꯒꯤ ꯐꯣꯟ ꯂꯧꯔꯒ ꯇꯧꯗꯣꯏꯅꯣ ꯂꯥꯏꯖꯗꯨ ꯋꯥꯈꯜ ꯈꯟꯅ ꯈꯟꯅ ꯃꯄꯤ ꯏꯔꯥꯒ ꯆꯦꯜꯂꯛꯇꯨꯅ ꯈꯨꯠꯇꯨ ꯊꯥꯡꯒꯠꯂꯒ ꯃꯆꯤꯟꯗꯨꯅ ꯐꯣꯟ ꯅꯝꯕꯔꯗꯨꯗ ꯅꯨꯡꯁꯤꯅ ꯆꯨꯞꯄꯤ ꯂꯥꯏꯖꯒꯤ ꯃꯇꯧꯗꯨꯕꯨ ꯉꯁꯥꯏꯗꯒꯤ ꯌꯦꯡꯂꯤꯕ ꯑꯦꯟꯖꯦꯜꯗꯣ ꯄꯨꯡꯉꯛ ꯉꯛꯏ ꯏꯉꯥꯎ ꯉꯥꯎꯅ ꯏꯄꯪ ꯄꯪꯅ ꯂꯩꯔꯝꯕ ꯂꯥꯏꯖꯅ ꯋꯥ ꯑꯃꯠꯇ ꯍꯥꯏꯗꯅ ꯇꯨꯃꯤꯟꯅꯒ ꯂꯩꯔꯒ ꯇꯧꯔꯤꯕ ꯃꯑꯣꯡꯗꯨꯗ ꯑꯦꯟꯖꯦꯜꯁꯨ ꯆꯤꯡꯅꯔꯗꯨꯅ ꯂꯥꯏꯖ ꯀꯩꯗꯧꯔꯒꯦ ꯅꯪꯕꯣ ꯂꯥꯏꯖ ꯈꯪꯄ꯭ꯔꯦꯛ ꯈꯪꯉꯤ ꯏꯅꯝꯇꯣꯟ ꯀꯩꯁꯨ ꯇꯧꯗꯤꯌꯦ ꯍꯥꯏꯖꯤꯟꯒꯅꯨꯗ ꯅꯪ ꯋꯥꯈꯜ ꯑꯃꯗꯤ ꯈꯜꯂꯤꯀꯣ ꯑꯩ ꯈꯪꯉꯦ ꯍꯥꯏꯁꯤꯅꯤ ꯅꯪꯅ ꯈꯜꯂꯤꯗꯣ ꯀꯩꯅꯣ ꯁꯦꯡꯅ ꯍꯥꯏꯗꯣꯔꯛꯑꯣ ꯏꯅꯝꯇꯣꯟ ꯅꯪꯒꯤ ꯃꯇꯦꯡ ꯄꯥꯡꯒꯦ ꯂꯥꯏꯖꯁꯨ ꯄꯤꯔꯤ ꯁꯝꯂꯞꯄ ꯋꯥꯔꯤ ꯈꯔ ꯑꯦꯟꯖꯦꯜꯗ ꯂꯤꯔꯝꯃꯤ ꯑꯦꯟꯖꯦꯜ ꯂꯥꯏꯖꯒꯤ ꯋꯥꯔꯤꯗꯨ ꯇꯥꯔꯒ ꯌꯥꯝ ꯊꯥꯖꯗꯅ ꯂꯥꯏꯖꯕꯨ मुन्ना येंगलई लाइंजसु एंजेलगी मितेंगदुदा इकाइदुना ममाइदु लुकथकी नंग नोइ दमचादुबो याम नुंगसिब्रा एंजेलना कुमार दाखिनि मतागोम लाइंजगी नाकोंगदा लोटना हाइरकपा वानी लाइंजसु तुमिन्ना खुमलई इनमतोन याम नुंगसिये केम खलुनो इनमतोनने फुल सपोर्ट ने लाइजा याम गकना असिंगबेरो इनमतोन है तपना nganगone नंगबो बाबा तानिये लाइंजदु नोकफे तौरगा तुमिन्ना लेख्रे तंजादुदा ट्रैफिक जाम ओइबगे गाड़ीदु खामलिङैदा लाइजगी नाकन्दा पुन्सिबदु बुलेट फट थौकी धम्स लाइजा पुन्सिबबु कौगे तौजबने अदुबु कुमार यावबदुदा जब लेपी एंजेलसु लाइजदा कइनो हाइना इंगित तौरई लाइजा एंजेलगी नाकोंग मयादा लोटना चिरोल तौरई इनमतोन हौजिकी धामचादो बुलेट थौरगा चटकी आइगा फोन वारी सानरमने आइना सुम खनबदा धामचाना चलिदो आई खोइरोमदा चटपा या माले लाइंजिगी वादु ताबदा एंजेलदो ममाइदु फटलै थोई अदुबु पुन्सिबगी गाड़ीदो स्पीड कनखिबना एंजेलना पुन्सिबबु उबा फंखिद्रि एंजेलदो लाइजदा अमुक ओनसलगा कैसु खलुरनो लाइजा नंग धामचादो सोइदना आइना थेंना हंदोइने गाड़ीनो नोइ अनिना तौरिदुबो आइना साइदगिने येंगी यावने येंबने लोटना वारी सानरिदुबो गाड़ी वारी नोबा कुमारसो अनिदुगी मतौदुदा येंगलगा नोकफे तौरगा लक्नरकपनि बाबा लाइंजसे याम चावरमे एग्जाम नंगाई किब्रा हाइनने सोम वारी तौरमनिदा लाइजदी ngasidi wa amata ngangningdre gyan tami onkhre लाइंज चिंथीबीदो ngasidi nungsi laina kaido nara male मीना ngang sakpa kaya tade manglan amada adumak lei भई अदुबु ओइरदि यौदोरे लाइजा नंगबु अखोइदा लाकपसे याम नुंगाइत्रबने नसागदो इतुक तुक थदुना लैसबो नसा नुंगाइदब्रो कशु तौदि ममहल असुमना nganna duna कुमारगी यम यौरी कुमारसो याम नुंगाइ याइफबा इमुंग मक्ति नते अदुबो चाबा थकबा वातबा इमुंगदि ओइ कुमारगी मचा अहमने नुपी अनि अदुगा नुपा अमा मचा अहम सुबदो सेमनबा होनबदा मचा नुपी थबाबो मपुंग फाना यिंगसिनबा ngamde अदुबो मागे अंगamba mateंगदे पांगलिबनि लाइजे लाकबदुदा इमुंगदो पुंगलांग लांगी लाइजदी अंगांग वखल ओइबनिना
ꯉꯥꯏꯍꯥꯛꯇꯪꯗꯨꯗ ꯄꯨꯟꯁꯤꯕꯒꯤ ꯋꯥꯈꯜꯗꯣ ꯈꯤꯇꯪ ꯅꯥꯊꯩꯈ꯭ꯔꯦ꯫ ꯑꯁꯣꯝꯗ ꯄꯨꯟꯁꯤꯕꯁꯨ ꯐꯨꯜ ꯁ꯭ꯄꯤꯗꯇ ꯒꯥꯔꯤꯗꯨ ꯊꯧꯗꯨꯅ ꯂꯥꯛꯏ꯫ ꯒꯥꯔꯤ ꯃꯆꯥꯅꯒ ꯑꯣꯏꯔꯦ, ꯃꯁꯥ ꯄꯨꯝꯕ ꯎꯐꯨꯜ ꯉꯥꯛꯇ ꯉꯥꯏꯔꯦ꯫ ꯒꯥꯔꯤꯗꯨ ꯊꯧꯗꯨꯅ ꯂꯣꯛꯁꯨ ꯀꯟꯅ ꯈꯨꯔꯤ꯫ ꯑꯁꯨꯝ ꯂꯥꯛꯄꯅ ꯄꯨꯟꯁꯤꯕꯁꯨ ꯎꯆꯦꯠꯅ ꯆꯦꯠꯅ ꯂꯥꯏꯖꯍꯣꯏꯒꯤ ꯈꯨꯜꯗꯨ ꯌꯧꯔꯦ꯫ ꯄꯨꯟꯁꯤꯕ ꯒꯥꯔꯤꯗꯨ ꯈꯥꯝꯂꯒ ꯋꯦꯇꯤꯡ ꯁꯦꯠꯇꯨꯗ ꯐꯝꯗꯨꯅ ꯂꯩ꯫ ꯃꯥ ꯀꯔꯤ ꯇꯧꯒꯗꯕꯅꯣ ꯍꯥꯏꯕꯁꯨ ꯈꯪꯗꯦ꯫ ꯅꯨꯃꯤꯠꯁꯨ ꯇꯥꯔꯦ, ꯄꯨꯝꯃꯝ ꯃꯝꯂꯦ꯫ ꯃꯔꯥꯜ ꯂꯩꯔꯕ ꯑꯃꯒꯨꯝ ꯃꯍꯧꯁꯥꯒꯨꯝ ꯂꯥꯏꯖꯍꯣꯏꯗ ꯆꯪꯕꯁꯨ ꯉꯝꯖꯗ꯭ꯔꯦ꯫ ꯇꯟꯖꯥꯗꯨꯗ ꯑꯍꯦꯟꯕꯗꯨ ꯐꯣꯟ ꯇꯧꯔꯛꯏ꯫ ꯄꯨꯟꯁꯤꯕꯗꯨ ꯄꯥꯛ ꯄꯥꯏꯗꯦ꯫ ꯑꯍꯦꯟꯕꯁꯨ ꯍꯟꯖꯤꯟ ꯍꯟꯖꯤꯟ ꯇꯧꯁꯤꯜꯂꯛꯏ꯫ ꯎꯄꯥꯏ ꯂꯩꯇꯦ, ꯄꯨꯟꯁꯤꯕꯁꯨ ꯄꯥꯏꯈꯠꯂꯒ "ꯍꯦꯟꯕ, ꯀꯩꯅꯣ?" ꯑꯍꯦꯟꯕꯗꯣ ꯏꯁꯧꯒ ꯇꯧꯔꯛꯏ꯫ "ꯅꯥꯆꯧꯕ, ꯅꯪ ꯀꯗꯥꯏꯗ ꯂꯩꯔꯤꯅꯣ? ꯁꯣꯝꯗꯅ ꯏꯃꯥꯅ ꯍꯪꯕꯗ ꯂꯣꯏꯔꯦ꯫ ꯚꯥꯏ, ꯌꯨꯝꯗ ꯑꯝꯇꯅꯦ ꯊꯨꯅ ꯂꯥꯛꯑꯣꯍꯦ꯫ ꯅꯣꯏ ꯑꯉꯥꯡꯒꯤ ꯀꯥꯔꯟ ꯃꯌꯥꯝꯁꯦ ꯑꯝꯇ ꯌꯦꯡꯅꯨ ꯂꯥꯎ." ꯂꯩꯁꯦꯝꯕꯁꯨ ꯅꯥꯀꯟꯗꯒꯤ ꯂꯥꯎꯁꯤꯜꯂꯛꯄꯅꯤ꯫ ꯄꯨꯟꯁꯤꯕ ꯇꯞꯅ "ꯑꯩ ꯋꯦꯇꯤꯡ ꯁꯦꯠꯇ ꯂꯩ." ꯑꯍꯦꯟꯕ ꯉꯛꯅ ꯃꯃꯤꯠꯀꯗꯨ ꯂꯥꯎꯊꯣꯛꯂꯒ "ꯗꯥꯆꯧꯕ, ꯅꯪꯗꯤ ꯕꯣꯔꯥ ꯌꯥꯜꯂꯕ ꯑꯣꯏꯔꯦꯀꯣ? ꯀꯤꯕꯨ ꯀꯤꯅꯦ꯫ ꯒꯥꯔꯤꯗꯨꯒ ꯅꯁꯛꯇꯨꯒ ꯐꯖꯔꯝꯃꯅꯤ꯫ ꯎꯐꯨꯜ ꯃꯌꯥꯝꯗꯨꯒꯅꯦ ꯐꯨꯋꯥ ꯋꯥꯎꯔꯝꯂꯅꯤ." ꯄꯨꯟꯁꯤꯕꯗꯨ ꯊꯋꯥ ꯁꯥꯗꯅ "ꯀꯥꯔꯟ ꯉꯥꯡꯂꯛꯀꯅꯨ, ꯊꯝꯃꯣ ꯍꯦꯟꯕ. ꯑꯩ ꯂꯥꯏꯖ ꯊꯣꯔꯛꯄ ꯉꯥꯏꯍꯥꯛ ꯉꯥꯏꯈꯤꯒꯦ. ꯏꯃꯥꯗꯗꯤ ꯍꯥꯏꯔꯨꯅꯨꯀꯣ, ꯑꯩ ꯍꯜꯂꯛꯀꯅꯤꯅ ꯍꯥꯏꯌꯨ." "ꯗꯥꯆꯧꯕ, ꯀꯥꯔꯟ ꯌꯥꯝ ꯇꯧꯅꯨꯗ, ꯌꯨꯝꯗ ꯍꯜꯂꯛꯎ. ꯑꯗꯨ ꯅꯠꯇ꯭ꯔꯒꯅꯅꯦ ꯑꯩꯈꯣꯏ ꯂꯧꯕ ꯂꯥꯛꯎꯔꯥ?" "ꯂꯥꯛꯀꯅꯨ, ꯑꯩ ꯁꯨꯝ ꯂꯥꯛꯀꯦ. ꯊꯝꯃꯣ ꯌꯥꯔꯦ." ꯄꯨꯟꯁꯤꯕꯗꯨ ꯐꯣꯟꯗꯨ ꯐꯠ ꯊꯝꯈꯤ꯫ ꯑꯁꯣꯝꯗ ꯑꯍꯦꯟꯕꯒ ꯂꯩꯁꯦꯝꯕꯒꯗꯤ ꯃꯊꯥ ꯁꯥꯔꯦ꯫ "ꯗꯥꯃꯥ, ꯑꯗꯨꯏ ꯃꯤꯗꯣ ꯃꯇꯥ ꯑꯃꯅꯤ. ꯃꯥꯅ ꯅꯤꯡꯈꯤꯕꯅꯦ ꯊꯨꯡꯗ꯭ꯔꯤꯈꯩ ꯌꯥꯗꯕꯅꯤ. ꯑꯗꯣ ꯑꯩꯈꯣꯏꯕꯨ ꯀꯃꯥꯏꯅ ꯇꯧꯁꯦ ꯍꯥꯏꯅꯣ?" ꯇꯟꯖꯥꯗꯨꯗ ꯔꯟꯕꯤꯔꯁꯨ ꯂꯩꯁꯦꯝꯕꯗ ꯀꯣꯜ ꯇꯧꯔꯛꯏ꯫ ꯂꯩꯁꯦꯝꯕ ꯐꯣꯟꯗꯨ ꯁꯠ ꯄꯥꯏꯈꯠꯂꯒ "ꯍꯨꯏ ꯑꯉꯥꯎꯕꯗꯣ ꯐꯪꯂꯕꯣ?" "ꯐꯪꯂꯦ ꯚꯥꯏ, ꯑꯁꯣꯝꯗ ꯂꯩꯔꯝꯃꯦ, ꯂꯥꯏꯖ ꯍꯣꯏꯔꯣꯝꯗ ꯂꯩꯔꯦ ꯍꯥꯏꯌꯦ." "ꯑꯣ, ꯅꯨꯡꯉꯥꯏꯇꯦꯗ. ꯇꯁꯦꯡꯅ ꯚꯥꯏꯗꯣ ꯉꯥꯎꯔꯕ ꯑꯣꯏꯔꯦꯀꯣ." "ꯚꯥꯏ, ꯀꯥꯔꯟ ꯉꯥꯡꯗꯨꯅ ꯂꯩꯔꯅꯨ. ꯌꯨꯝꯗ ꯍꯜꯂꯛꯎ ꯌꯥꯗ꯭ꯔꯦ, ꯑꯝꯇ ꯆꯠꯂꯨꯁꯤ ꯂꯥꯎ." "ꯍꯧꯖꯤꯛꯁꯦ ꯑꯗꯨꯛ ꯂꯥꯞꯄꯗꯨꯗ ꯒꯥꯔꯤ ꯃꯆꯥꯗꯨꯒ ꯆꯠꯂꯤꯕꯅꯤꯅꯦ, ꯈꯪꯅꯤꯕ ꯃꯥ." "ꯍꯦꯟꯕ, ꯊꯧꯔꯤ ꯄꯨꯔꯛꯎꯍꯦ. ꯑꯗꯨꯒꯤ ꯅꯨꯄꯥꯗꯣ ꯃꯅꯥꯇꯣꯟꯗ ꯁꯟꯅ ꯅꯥꯔꯦꯡ ꯍꯨꯠꯄꯒꯨꯝꯅꯅꯦ ꯅꯥꯔꯦꯡ ꯍꯨꯠꯀꯦ." ꯑꯁꯨꯝꯅ ꯅꯨꯄꯥ ꯑꯍꯨꯝꯗꯣ ꯍꯧꯅꯔꯒ ꯊꯧꯕꯥꯜꯂꯣꯝꯗ ꯂꯥꯛꯏ꯫ ꯁꯣꯝꯗ ꯄꯨꯟꯁꯤꯕꯁꯨ ꯑꯉꯥꯎꯕ ꯑꯃꯒꯨꯝ ꯑꯃꯝꯕꯗꯨꯗ ꯂꯥꯏꯖꯕꯨ ꯉꯥꯏꯗꯨꯅ ꯂꯩ꯫ ꯋꯥꯈꯜꯗꯨꯗꯁꯨ ꯈꯜꯂꯤ, "ꯑꯉꯥꯡ, ꯅꯪ ꯅꯝꯖꯥ ꯂꯥꯛꯏ. ꯅꯪꯒꯤ ꯄꯥꯎꯈꯨꯝꯗꯣ ꯑꯃꯠꯇ ꯄꯤꯈꯤꯗ꯭ꯔꯤ. ꯑꯩꯁꯨ ꯅꯪꯕꯨ ꯌꯥꯝ ꯅꯨꯡꯁꯤ. ꯑꯩꯁꯨ ꯅꯪꯕꯨ ꯊꯃꯣꯏ ꯁꯦꯡꯅ ꯅꯨꯡꯁꯤ. ꯑꯩꯕꯨ ꯋꯥꯍꯟꯒꯅꯨ ꯑꯉꯥꯡ. ꯅꯪ ꯅꯥꯝꯆꯥꯒꯤ ꯃꯤꯠꯃꯥꯡꯁꯤꯗ ꯑꯃꯨꯛꯇꯗꯤ ꯂꯦꯞꯄꯤꯌꯨꯕ. ꯑꯩ ꯅꯪꯕꯨ ꯌꯥꯝꯅ ꯎꯅꯤꯡꯉꯤ ꯑꯉꯥꯡ." ꯇꯟꯖꯥꯗꯨꯗ ꯑꯍꯦꯟꯕ ꯍꯣꯏꯁꯨ ꯒꯥꯔꯤ ꯊꯧꯖꯤꯜꯂꯛꯏ꯫ ꯅꯨꯄꯥ ꯑꯍꯨꯝꯗꯣ ꯃꯔꯤ ꯃꯔꯤ ꯀꯨꯝꯊꯔꯛꯑꯒ ꯄꯨꯟꯁꯤꯕꯒꯤ ꯃꯅꯥꯛꯇ ꯆꯪꯁꯤꯜꯂꯛꯏ꯫ ꯔꯟꯕꯤꯔ ꯍꯥꯟꯅ ꯏꯁꯧ ꯇꯧꯔꯛꯏ꯫ "ꯍꯣ, ꯅꯨꯡꯁꯤ ꯂꯩꯅꯅ ꯆꯥꯛꯄꯗꯒꯤ ꯍꯦꯟꯗꯣꯛꯇꯅ ꯂꯩꯔꯛ ꯈꯨꯜꯂꯛ ꯂꯥꯜꯂꯒ ꯆꯠꯄꯤꯔꯕ ꯑꯣꯏꯔꯦ ꯑꯩꯈꯣꯏ ꯍꯦꯔꯣꯁꯤꯕꯣ?" ꯄꯨꯟꯁꯤꯕꯗꯤ ꯇꯨꯃꯤꯟꯅ ꯂꯩ꯫ ꯑꯍꯦꯟꯕꯒ ꯂꯩꯁꯦꯝꯕꯒꯗꯤ ꯅꯣꯛꯏ꯫ ꯂꯩꯁꯦꯝꯕꯁꯨ ꯄꯨꯟꯁꯤꯕꯒꯤ ꯂꯦꯡꯖꯨꯝꯗ ꯄꯥꯏꯔꯒ ꯄꯨꯟꯁꯤꯕꯕꯨ ꯊꯦꯝꯂꯛꯏ꯫ "ꯚꯥꯏ, ꯌꯨꯝꯗ ꯆꯠꯂꯁꯤ ꯂꯥꯎ. ꯍꯧꯖꯤꯛ ꯅꯨꯃꯤꯗꯥꯡꯁꯤꯗꯕꯨ ꯀꯃꯥꯏꯅ ꯂꯥꯏꯖꯗꯣ ꯊꯣꯔꯛꯇꯣꯏꯅꯣ? ꯍꯌꯦꯡ ꯉꯟꯅꯅꯦ ꯂꯥꯛꯑꯒ ꯎꯅꯔꯁꯤ." ꯄꯨꯟꯁꯤꯕ ꯌꯥꯝ ꯃꯣꯡ ꯍꯥꯗꯅ "ꯚꯥꯏ, ꯅꯣꯏꯍꯟꯈ꯭ꯔꯣ. ꯑꯩꯗꯤ ꯃꯥꯒꯤ ꯃꯁꯛ ꯎꯗ꯭ꯔꯤꯕ ꯃꯈꯩ ꯌꯨꯝꯗ ꯍꯜꯂꯔꯣꯏ. ꯉꯁꯤ ꯅꯠꯇ꯭ꯔꯁꯨ ꯍꯌꯦꯡ ꯑꯌꯨꯛꯇꯤ ꯎꯅꯤꯗꯅ. ꯍꯌꯦꯡ ꯑꯌꯨꯛ ꯍꯜꯂꯛꯑꯒꯦ. ꯏꯃꯥꯗꯅꯦ ꯈꯔ ꯐꯖꯅ ꯍꯥꯏꯅꯕꯤꯌꯨ." "ꯑꯁ, ꯅꯪ ꯋꯥꯇꯥꯁꯤꯗꯤ ꯂꯨꯔꯤꯅꯦ." ꯂꯩꯁꯦꯝꯕꯅ ꯈꯪꯉꯥꯏ ꯍꯥꯏꯔꯛꯄ ꯋꯥꯅꯤ꯫ ꯑꯍꯦꯟꯕꯅ ꯑꯃꯨꯛ "ꯀꯩꯅꯣ, ꯁꯤ ꯈꯨꯜꯁꯤꯒꯤ ꯂꯥꯏꯒ ꯑꯣꯛꯅꯔꯖꯥꯠꯂꯣ ꯑꯩꯈꯣꯏ ꯗꯥꯆꯧꯁꯤꯕꯣ?" ꯔꯟꯕꯤꯔꯗꯨ ꯈꯪꯂꯥꯎ ꯂꯧꯈꯠꯂꯛꯏ꯫ "ꯍꯦ ꯑꯉꯥꯎꯕ, ꯅꯪꯒꯤ ꯅꯤꯡꯉꯥꯏꯗꯣ ꯃꯇꯥꯡ ꯆꯥꯗꯦꯅꯦ. ꯁꯤꯗꯤꯅꯦ ꯅꯨꯄꯤꯒꯤ ꯃꯇꯥꯡꯅꯤꯅꯦ. ꯍꯧꯖꯤꯛꯄꯨ ꯑꯉꯥꯡ ꯅꯨꯄꯤꯗꯣ ꯀꯃꯥꯏꯅ ꯊꯣꯔꯛꯇꯣꯏꯅꯣ?" ꯄꯨꯟꯁꯤꯕ ꯇꯨꯃꯤꯟꯅ ꯂꯩ꯫ ꯑꯍꯦꯟꯕꯗꯤ ꯄꯨꯟꯁꯤꯕꯒꯤ ꯋꯥꯈꯜ ꯄꯨꯛꯅꯤꯡ ꯃꯃꯨꯠ ꯇꯥꯅ ꯈꯪꯕꯅꯤꯅ ꯌꯥꯔꯔꯣꯏ ꯈꯪꯕꯅ ꯃꯌꯥꯝꯗꯨꯗ ꯋꯥ ꯑꯃꯠꯇ ꯍꯥꯏꯔꯝꯗꯅ ꯂꯥꯏꯖꯍꯣꯏꯒꯤ ꯊꯣꯡꯒꯥꯟ ꯇꯝꯅ ꯆꯪꯈꯤ꯫ ꯑꯍꯦꯟꯕꯅ ꯆꯪꯈꯤꯕꯗꯨ ꯎꯔꯒ ꯑꯍꯨꯝꯗꯨꯗꯤ ꯉꯛꯅ ꯌꯦꯡꯗꯨꯅ ꯂꯩꯍꯧꯔꯤ꯫ ꯔꯟꯕꯤꯔꯗꯤ ꯃꯆꯤꯟꯗꯨꯗ ꯄꯣꯔꯣꯛꯀ ꯁꯣꯜꯂꯛꯂꯤ꯫ "ꯀꯩꯅꯣ ꯍꯦꯟꯕꯅ ꯇꯧꯔꯤꯁꯤꯅ? ꯑꯣ, ꯃꯥꯒꯤꯁꯦ ꯃꯌꯥꯝꯕꯒꯤ ꯄꯥꯝꯕꯣꯝ ꯇꯤꯡꯕꯤꯔꯤꯕ ꯀꯥꯏꯗꯨꯅꯤꯅꯦ. ꯌꯥꯗꯦꯀꯣ, ꯔꯥꯝꯒꯤ ꯃꯅꯥꯎ ꯑꯆꯥꯟꯕ ꯂꯛꯁꯃꯟꯅꯤꯀꯣ." ꯑꯍꯦꯟꯕꯁꯨ ꯂꯥꯏꯖꯍꯣꯏꯗ ꯆꯪꯂꯛꯏ꯫ ꯁꯨꯃꯥꯡ ꯃꯇꯣꯟꯗ ꯉꯥꯏꯍꯥꯛ ꯂꯦꯞꯄꯒ ꯂꯩ꯫ "ꯑꯩꯕꯨ ꯀꯩ ꯍꯥꯏꯔꯒ ꯍꯪꯗꯣꯏꯅꯣꯕ? ꯑꯁ,
ꯄꯦꯜꯂꯦ ꯅꯨꯡꯁꯤꯕ ꯃꯁꯛ ꯈꯪꯗꯕꯤ ꯑꯅꯤꯁꯤꯅꯅꯦ ꯒ꯭ꯌꯥꯟ ꯇꯥꯔꯛꯄꯁꯤꯗꯤꯀꯣ ꯑꯩꯈꯣꯏꯗꯤ ꯁꯔꯕꯅꯥꯁ ꯁꯥꯗꯣꯔꯦ ꯑꯁꯨꯝꯅ ꯃꯆꯤꯟꯗꯨꯗ ꯄꯣꯔꯣꯛ ꯁꯣꯅ ꯉꯥꯏꯍꯥꯛ ꯂꯩꯔꯕ ꯃꯇꯨꯡ ꯂꯥꯏꯖꯕꯨ ꯀꯧꯔꯛꯏ ꯂꯥꯏꯖꯥ ꯂꯥꯏꯖꯣ ꯑꯍꯦꯟꯕꯗꯣ ꯑꯃꯨꯛꯁꯨ ꯈꯜꯂꯛꯏ ꯑꯩꯈꯣꯏ ꯗꯥꯆꯧꯒꯤ ꯅꯤꯡꯉꯥꯏ ꯊꯦꯝꯕ꯭ꯔꯥ ꯍꯥꯏꯕꯅꯦ ꯉꯁꯤ ꯑꯩꯕꯨꯗꯤ ꯁꯤꯐꯝ ꯅꯥꯐꯝ ꯈꯪꯗꯅꯅꯦ ꯁꯤꯗꯣꯔꯤ ꯄꯣꯠꯅꯤꯗ ꯃꯄꯥꯜꯗ ꯀꯧꯕꯗꯨ ꯇꯥꯕꯗ ꯊꯕꯥꯁꯨ ꯊꯣꯔꯛꯂꯒ ꯏꯕꯨꯡꯉꯣ ꯀꯅꯥ ꯑꯣꯏꯕꯤꯔꯕꯅꯣ ꯏꯃꯥ ꯑꯩ ꯀꯩꯅꯣꯅꯦ ꯏꯁꯤꯡ ꯈꯤꯇ ꯊꯛꯀꯦꯅ ꯍꯥꯏꯒꯦ ꯇꯧꯕꯅꯦ ꯑꯍꯦꯟꯕꯗꯣ ꯃꯁꯥꯗꯣ ꯄꯥꯈꯠꯈꯤꯗꯅ ꯄꯪꯍꯥꯏꯗ ꯍꯥꯏꯖꯤꯟꯕꯅꯤ ꯊꯛꯎ ꯏꯃꯥꯅꯦ ꯏꯁꯤꯡ ꯂꯧꯔꯨꯈꯤꯒꯦꯀꯣ ꯉꯥꯏꯍꯥꯛ ꯂꯩꯔꯝꯃꯨꯀꯣ ꯑꯁꯤ ꯍꯥꯏꯔꯒ ꯊꯕꯥꯁꯨ ꯆꯪꯈ꯭ꯔꯦ ꯑꯍꯦꯟꯕ ꯋꯥꯈꯜꯗꯅꯤ ꯍꯩ ꯂꯩꯔꯒ ꯊꯥꯡ ꯂꯩꯇꯦ ꯊꯥꯡ ꯂꯩꯔꯒ ꯍꯩ ꯂꯩꯇꯦꯗꯣ ꯑꯗꯨ ꯇꯥꯗꯣꯔꯕꯅꯦ ꯑꯩꯈꯣꯏ ꯗꯥꯆꯧꯁꯦ ꯊꯕꯥꯁꯨ ꯏꯁꯤꯡ ꯒ꯭ꯂꯥꯁ ꯑꯃ ꯄꯥꯏꯔꯒ ꯏꯕꯨꯡꯉꯣ ꯁꯦꯁꯦ ꯏꯁꯤꯡꯗꯣ ꯁꯤꯗ ꯂꯩꯔꯦ ꯑꯍꯦꯟꯕꯁꯨ ꯊꯕꯥꯗꯒꯤ ꯏꯁꯤꯡꯗꯣ ꯂꯧꯔꯒ ꯊꯛꯏ ꯏꯁꯤꯡꯗꯣ ꯊꯛꯄ ꯂꯣꯏꯔꯒ ꯑꯍꯦꯟꯕꯁꯨ ꯃꯈꯥ ꯇꯥꯔꯛꯏ ꯏꯃꯥ ꯏꯆꯜ ꯂꯥꯏꯖꯗꯤ ꯎꯗꯦꯗ ꯏꯍꯦ ꯑꯩꯈꯣꯏ ꯂꯥꯏꯖꯒ ꯈꯪꯅꯕ꯭ꯔꯣ ꯏꯕꯨꯡꯉꯣꯕꯣ ꯑꯍꯣꯏ ꯏꯃꯥ ꯈꯪꯅꯩꯌꯦ ꯃꯥꯗꯤ ꯂꯩꯇꯦꯅꯦꯍꯦ ꯀꯛꯋꯥꯗ ꯏꯄꯥꯝꯂꯣꯝꯒꯤ ꯂꯨꯍꯣꯡꯕ ꯑꯃ ꯌꯥꯎꯕ ꯑꯗꯨꯒꯤ ꯇꯥꯆꯧꯒ ꯏꯕꯦꯝꯃꯒ ꯂꯥꯛꯑꯒ ꯍꯧꯖꯤꯛꯇ ꯅꯨꯃꯤꯗꯥꯡ ꯋꯥꯏꯔꯝꯁꯤꯗꯅꯦ ꯄꯨꯈꯤꯕꯗ ꯉꯥꯏꯔꯤꯅꯦ ꯑꯁ ꯃꯤ ꯁꯤꯕ ꯌꯥꯎꯔꯅꯤ ꯉꯁꯤꯗꯤ ꯑꯁꯣꯝꯗ ꯄꯨꯟꯁꯤꯕꯁꯨ ꯌꯨꯝꯗ ꯍꯟꯁꯤ ꯌꯥꯗ꯭ꯔꯤ ꯂꯩꯁꯦꯝꯕꯒ ꯔꯟꯕꯤꯔꯒꯁꯨ ꯑꯣ ꯈꯣꯡꯅ ꯀꯞꯅꯤꯡꯕ ꯍꯥꯏꯕꯗꯣ ꯑꯣꯏꯔꯤ ꯑꯍꯦꯟꯕꯁꯨ ꯂꯥꯏꯖ ꯍꯣꯏꯗ ꯆꯪꯈꯤꯕꯗꯨ ꯊꯣꯔꯛꯇꯦ ꯇꯟꯖꯥꯗꯨꯗ ꯂꯦꯝꯕꯤꯁꯨ ꯐꯣꯟ ꯇꯧꯁꯤꯜꯂꯛꯏ ꯄꯨꯟꯁꯤꯕ ꯐꯣꯟꯗꯣ ꯄꯥꯏꯈꯠꯇꯕꯤ ꯔꯟꯕꯤꯔꯗ ꯑꯣꯏꯅ ꯄꯤꯔꯛꯏ ꯀꯩꯅꯣ ꯑꯩꯉꯣꯟꯗ ꯄꯤꯔꯛꯏꯁꯤꯕꯣ ꯅꯪ ꯁꯨꯝ ꯄꯥꯏꯌꯨ ꯀꯩꯅꯣ ꯈꯣꯏꯗꯧ ꯁꯥꯎꯅꯤꯡꯕꯅꯦ ꯚꯥꯏ ꯅꯪ ꯉꯁꯤꯅꯦ ꯁꯣꯏꯗꯅ ꯇꯨꯏꯅꯤꯍꯦ ꯑꯩꯅꯦ ꯏꯁꯦ ꯁꯨꯝ ꯀꯥꯔꯛꯑꯦ ꯑꯅꯤꯗꯨꯅ ꯏꯅꯔꯤꯉꯩ ꯄꯨꯟꯁꯤꯕꯒꯤ ꯃꯇꯦꯡ ꯄꯥꯡꯖꯅꯤꯡꯕ ꯂꯩꯁꯦꯝꯕꯅ ꯄꯨꯟꯁꯤꯕꯒꯤ ꯈꯨꯠꯇꯒꯤ ꯐꯣꯟꯗꯨ ꯃꯨꯜꯂꯒ ꯐꯣꯟ ꯔꯤꯁꯤꯞ ꯇꯧꯏ ꯑꯅꯤꯗꯨ ꯂꯩꯁꯦꯝꯕꯗ ꯉꯛꯅ ꯌꯦꯡꯉꯤ ꯐꯣꯟꯗꯨ ꯄꯥꯏꯈꯠꯄꯒ ꯂꯦꯝꯕꯤꯁꯨ ꯏꯁꯧ ꯇꯧꯔꯛꯏ ꯁꯅꯥ ꯅꯪ ꯉꯥꯎꯔꯕ ꯍꯧꯖꯤꯛ ꯐꯥꯎꯕ ꯌꯨꯝꯗ ꯍꯜꯂꯛꯇ꯭ꯔꯤꯁꯦ ꯀꯔꯤꯒꯤꯅꯣ ꯍꯧꯖꯤꯛ ꯄꯨꯡ ꯀꯌꯥ ꯇꯥꯔꯒꯦ ꯅꯁꯥꯁꯨ ꯉꯝꯗꯕ ꯅꯠꯇ꯭ꯔꯣ ꯅꯪ ꯍꯧꯖꯤꯛ ꯀꯗꯥꯏꯗ ꯂꯩꯒꯦ ꯂꯩꯁꯦꯝꯕꯗꯨ ꯈꯣꯟꯖꯦꯜꯗꯨ ꯈꯤꯇꯪ ꯇꯞꯊꯔꯒ ꯍꯩꯁꯤꯡꯅ ꯏꯃꯥ ꯑꯩ ꯂꯩꯁꯦꯝꯕꯅꯦ ꯚꯥꯏ ꯄꯨꯟꯁꯤꯕꯒ ꯑꯩꯈꯣꯏ ꯄꯨꯂꯞ ꯔꯟꯕꯤꯔ ꯍꯣꯏꯗ ꯂꯩꯌꯦ ꯃꯥꯒꯤ ꯍꯌꯦꯡ ꯕꯔꯊꯗꯦꯅꯦ ꯑꯗꯨꯒꯤ ꯑꯩꯈꯣꯏꯁꯨ ꯏꯃꯥ ꯍꯣꯏꯗ ꯄꯨꯂꯞ ꯂꯥꯛꯀꯗꯧꯅꯤ ꯍꯌꯦꯡ ꯕꯔꯊꯗꯦꯒꯤ ꯍꯣꯔꯦꯟ ꯑꯍꯤꯡꯁꯤ ꯁꯔꯄ꯭ꯔꯥꯏꯖ ꯄꯤꯗꯣꯏꯅꯤ ꯂꯦꯝꯕꯤꯁꯨ ꯂꯩꯁꯦꯝꯕꯒꯤ ꯋꯥꯗꯨ ꯇꯥꯕꯗ ꯈꯔ ꯅꯦꯝꯊꯔꯛꯏ ꯍꯣꯏꯅꯦ ꯑꯗꯣ ꯅꯣꯏꯕꯨ ꯊꯦꯡꯂꯦꯅꯦꯍꯦ ꯑꯩꯈꯣꯏꯒꯤꯗꯣ ꯃꯁꯥꯁꯨ ꯉꯝꯗꯕꯅꯦ ꯏꯃꯥ ꯄꯥꯈꯠꯂꯤꯅꯦꯍꯦ ꯌꯨꯝꯗ ꯈꯔ ꯊꯨꯅꯅꯦ ꯍꯜꯂꯛꯅꯕ ꯇꯧꯔꯨꯀꯣ ꯅꯣꯏ ꯄꯨꯟꯅ ꯂꯩꯔꯗꯤ ꯌꯥꯔꯦ ꯏꯃꯥ ꯊꯝꯂꯒꯦꯀꯣ ꯍꯣꯏ ꯏꯃꯥ ꯊꯝꯕꯤꯔꯣ ꯑꯁꯨꯝꯅ ꯐꯣꯟꯗꯨ ꯊꯝꯅꯈ꯭ꯔꯦ ꯔꯟꯕꯤꯔꯗꯣ ꯁꯣꯔ ꯑꯁꯥꯡꯕ ꯑꯃ ꯍꯣꯟꯊꯣꯔꯛꯏ ꯄꯨꯟꯁꯤꯕꯗꯤ ꯀꯔꯤꯝꯇ ꯊꯧꯁꯥꯕꯤꯕ ꯅꯠꯇꯦ ꯄꯨꯟꯁꯤꯕꯒꯤ ꯃꯑꯣꯡꯗꯨ ꯎꯕꯗ ꯔꯟꯕꯤꯔꯗꯤ ꯄ꯭ꯔꯥꯟ ꯄ꯭ꯔꯣꯛ ꯆꯥꯛꯄ ꯍꯥꯏꯕꯗꯣ ꯑꯣꯏꯔꯦ ꯂꯩꯁꯦꯝꯕꯗꯤ ꯅꯣꯛꯀꯤ ꯇꯧꯏ ꯇꯟꯖꯥꯗꯨꯗ ꯑꯍꯦꯟꯕꯁꯨ ꯌꯥꯝ ꯅꯨꯡꯉꯥꯏꯇꯕꯒꯤ ꯁꯛꯐꯝ ꯑꯃꯒ ꯂꯣꯏꯅꯅ ꯂꯥꯛꯏ ꯑꯍꯦꯟꯕꯒꯤ ꯁꯛꯐꯝꯗꯨ ꯎꯕꯗ ꯂꯩꯁꯦꯝꯕꯗꯣ ꯃꯆꯤꯟꯅ ꯇꯞꯅ ꯁꯣꯜꯂꯛꯏ ꯉꯁꯤꯒꯤ ꯕꯔꯊꯗꯦꯁꯤꯗꯤ ꯁꯦꯠꯇ ꯁꯦꯠ ꯑꯣꯏꯗꯣꯔꯤ ꯁꯛꯐꯝꯁꯦ ꯌꯥꯗꯦꯕ ꯄꯨꯟꯁꯤꯕꯁꯨ ꯑꯍꯦꯟꯕ ꯎꯕꯗ ꯌꯥꯝ ꯇꯍꯥ ꯑꯍꯦꯟꯕꯒꯤ ꯃꯅꯥꯛꯇ ꯆꯪꯁꯤꯜꯂꯛꯂꯒ ꯑꯍꯦꯟꯕ ꯀꯃꯥꯏꯅ ꯇꯧꯔꯦ ꯑꯉꯥꯡꯗꯨ ꯀꯞꯍꯧꯕ꯭ꯔꯥ ꯑꯩꯅꯁꯨ ꯃꯥꯕꯨ ꯅꯨꯡꯁꯤꯕꯅꯦ ꯍꯥꯏꯔꯝꯃꯨ ꯌꯥꯗ꯭ꯔꯣ ꯑꯩ ꯁꯤꯗ ꯂꯩꯌꯦꯅ ꯍꯥꯏꯔꯝꯃꯨ ꯌꯥꯗ꯭ꯔꯕ ꯅꯪ ꯍꯥꯏꯔꯝꯕ꯭ꯔꯥ ꯑꯩ ꯃꯥꯕꯨ ꯉꯥꯏꯍꯧꯔꯦ ꯍꯥꯏꯔꯝꯕ꯭ꯔꯕ ꯃꯥ ꯊꯣꯔꯛꯀꯅꯤ ꯍꯥꯏꯍꯧꯕ꯭ꯔꯣ ꯄꯨꯟꯁꯤꯕꯒꯤ ꯃꯔꯤ ꯍꯪꯖꯤꯜꯂꯛꯄ ꯋꯥꯍꯪꯗꯨꯗ ꯑꯍꯦꯟꯕꯗꯣ ꯄꯥꯎꯈꯨꯝ ꯄꯤꯐꯝ ꯈꯪꯗ꯭ꯔꯤ ꯔꯟꯕꯤꯔꯁꯨ ꯑꯍꯦꯟꯕꯗ ꯌꯦꯡꯂꯒ ꯀꯥꯔꯟꯗꯨꯝ ꯇꯥꯁꯤꯜꯂꯛꯏ ꯀꯩꯗꯧꯔꯦ ꯔꯥꯝꯒꯤ ꯃꯅꯥꯎ ꯂꯛꯁꯃꯟ ꯃꯪꯂꯒ ꯂꯩꯔꯅꯨꯗꯅ ꯑꯃꯁꯤ ꯋꯥꯟꯊꯔꯛꯇ꯭ꯔꯤꯉꯩꯗ ꯄꯥꯎꯗꯣ ꯁꯠ ꯇꯝꯃꯣ ꯑꯍꯦꯟꯕ ꯅꯨꯡꯉꯥꯏꯇꯅ ꯗꯥꯆꯧꯕ ꯂꯥꯏꯖꯗꯣ ꯌꯨꯝꯗ ꯂꯩꯍꯧꯗꯦ ꯆꯦꯟꯈ꯭ꯔꯖꯥꯠꯂꯣ ꯄꯨꯟꯁꯤꯕꯅ ꯈꯨꯝꯗ꯭ꯔꯤꯉꯩ ꯔꯟꯕꯤꯔꯅ ꯀꯥꯔꯟ ꯇꯥꯁꯤꯜꯂꯛꯄꯅꯤ ꯑꯍꯦꯟꯕꯁꯨ ꯔꯟꯕꯤꯔꯒꯤ ꯋꯥꯗꯨꯗ ꯃꯈꯥ ꯇꯥꯔꯛꯏ ꯑꯁ ꯗꯥ ꯔꯟꯕꯤꯔ ꯀꯥꯔꯟ ꯑꯝꯇ ꯉꯥꯡꯂꯛꯈꯤꯅꯨꯕ ꯂꯥꯏꯖꯗꯣ ꯃꯃꯥꯒꯤ ꯃꯄꯥꯝꯗꯅꯦ ꯂꯨꯍꯣꯡꯕ ꯑꯃ ꯌꯥꯎꯕ ꯆꯠꯈꯤꯕꯅꯦ ꯍꯥꯏꯔꯦ ꯄꯨꯟꯁꯤꯕꯗꯨ ꯃꯣꯡ ꯍꯥꯗꯅ ꯀꯔꯤ ꯂꯝꯗꯅꯣ ꯑꯍꯦꯟꯕꯅ ꯀꯛꯋꯥꯗ ꯑꯣꯏꯔ ꯃꯥꯜꯂꯦ ꯗꯥꯆꯧ